1꯫ ꯁꯤꯡꯖꯃꯩ ꯊꯣꯛꯆꯣꯝ ꯂꯩꯀꯥꯏꯗꯒꯤ ꯊꯣꯛꯆꯣꯝ ꯅꯤꯉꯣꯜ ꯅꯥꯎꯔꯦꯝ ꯑꯣꯡꯕꯤ ꯔꯦꯈꯥꯕꯨ ꯍꯧꯈꯤꯕ ꯑꯦꯄ꯭ꯔꯤꯜ 29ꯗ ꯃꯁꯥꯒꯤ ꯃꯌꯨꯝꯃꯛꯇꯗ ꯍꯥꯠꯂꯝꯕ ꯊꯧꯗꯣꯛꯀ ꯃꯔꯤ ꯂꯩꯅꯅ ꯐꯥꯔꯕ ꯔꯦꯈꯥꯒꯤ ꯃꯄꯨꯔꯣꯏꯕ ꯅꯥꯎꯔꯦꯝ ꯗꯤꯖꯃꯅꯤ ꯉꯁꯤ Judicial Magistrate First Class Imphal West 2 ꯍꯤꯔꯥꯂꯇꯥ ꯃꯣꯏꯔꯥꯡꯊꯦꯝꯒꯤ ꯀꯣꯔꯠꯇ ꯄꯨꯊꯣꯛꯂꯕ ꯃꯇꯨꯡꯗ ꯃꯈꯥ ꯇꯥꯕ ꯋꯥꯍꯪ ꯄꯥꯎꯍꯪ ꯇꯧꯅꯕꯒꯤꯗꯃꯛ ꯅꯨꯃꯤꯠ 10ꯅꯤꯒꯤ ꯄꯨꯂꯤꯁ ꯀꯁꯇꯗꯤꯗ ꯔꯤꯃꯥꯟ ꯂꯧꯈ꯭ꯔꯦ꯫ ꯔꯦꯈꯥ ꯍꯥꯠꯂꯝꯕ ꯊꯧꯗꯣꯛ ꯑꯁꯤꯒꯤ ꯃꯇꯥꯡꯗ ꯂꯪꯂꯥ ꯂꯪꯖꯤꯟ ꯄꯨꯊꯣꯛꯅꯕ ꯍꯣꯠꯅꯕꯗ ꯐꯥꯔꯕ ꯅꯥꯎꯔꯦꯝ ꯗꯤꯖꯃꯅꯤ, ꯆꯍꯤ 67, ꯑꯄꯣꯛꯄ ꯂꯩꯈꯤꯗ꯭ꯔꯕ ꯑꯦꯜ ꯕꯁꯨꯗꯦꯕꯕꯨ ꯃꯈꯥ ꯇꯥꯅ ꯋꯥꯍꯪ ꯄꯥꯎꯍꯪ ꯇꯧꯕꯒꯤ ꯇꯉꯥꯏꯐꯗꯕ ꯂꯩꯕꯅ ꯃꯍꯥꯛꯄꯨ ꯅꯨꯃꯤꯠ 10ꯅꯤꯒꯤ ꯄꯨꯂꯤꯁ ꯀꯁꯇꯗꯤꯗ ꯔꯤꯃꯥꯟ ꯄꯤꯕꯤꯅꯕ Judicial Magistrate First Class Imphal West 2ꯒꯤ ꯀꯣꯔꯠꯇ ꯍꯥꯏꯖꯔꯛꯈꯤꯕꯒꯤ ꯃꯇꯨꯡ ꯏꯟꯅ ꯀꯣꯔꯠ ꯑꯁꯤꯅ ꯑꯌꯥꯕ ꯄꯤꯈꯤꯕꯅꯤ꯫ ꯅꯥꯎꯔꯦꯝ ꯗꯤꯖꯃꯅꯤꯕꯨ ꯀꯣꯔꯠꯇ ꯄꯨꯊꯣꯛꯂꯛꯈꯤꯕ ꯑꯗꯨꯗ ꯄꯨꯂꯤꯁꯀꯤ ꯃꯥꯏꯀꯩꯗꯒꯤ ꯋꯥꯐꯝ ꯀꯌꯥ ꯊꯝꯈꯤ꯫ ꯔꯦꯈꯥ ꯃꯤꯍꯥꯠꯀ ꯃꯔꯤ ꯂꯩꯅꯅ ꯆꯠꯊꯔꯤꯕ ꯏꯟꯚꯦꯁꯇꯤꯒꯦꯁꯟꯒꯤ ꯃꯇꯥꯡꯗ ꯋꯥꯐꯝ ꯀꯌꯥ ꯄꯜꯂꯗꯨꯅ ꯄꯨꯂꯤꯁꯀꯤ ꯃꯥꯏꯀꯩꯗꯒꯤ ꯀꯣꯔꯠ ꯑꯁꯤꯗ ꯊꯝꯈꯤꯕ ꯋꯥꯐꯝꯁꯤꯡ ꯑꯗꯨꯗꯤ ꯁꯤꯡꯖꯃꯩ ꯊꯣꯛꯆꯣꯝ ꯂꯩꯀꯥꯏꯗꯒꯤ ꯅꯥꯎꯔꯦꯝ ꯗꯤꯖꯃꯅꯤꯅ ꯍꯧꯈꯤꯕ ꯃꯦ 29ꯒꯤ ꯅꯨꯡꯊꯤꯜ ꯄꯨꯡ 1ꯒ ꯃꯤꯅꯤꯠ 50ꯔꯣꯝ ꯇꯥꯔꯛꯄ ꯃꯇꯝꯗ ꯁꯤꯡꯖꯃꯩ ꯄꯨꯂꯤꯁ ꯁ꯭ꯇꯦꯁꯟꯒꯤ OCꯗ ꯑꯏꯕ ꯆꯦꯔꯣꯜ ꯑꯃ ꯄꯤꯁꯤꯜꯂꯛꯇꯨꯅ ꯃꯍꯥꯛꯀꯤ ꯂꯣꯏꯅꯕꯤ ꯊꯣꯛꯆꯣꯝ ꯅꯤꯉꯣꯜ ꯅꯥꯎꯔꯦꯝ ꯑꯣꯡꯕꯤ ꯔꯦꯈꯥ, ꯆꯍꯤ 66ꯄꯨ ꯅꯨꯃꯤꯠ ꯑꯗꯨꯃꯛꯀꯤ ꯑꯌꯨꯛ ꯄꯨꯡ 11:30ꯗꯒꯤꯅ ꯅꯨꯃꯤꯠ ꯌꯨꯡꯕ ꯃꯇꯨꯡ ꯄꯨꯡ 12:30 ꯐꯥꯎꯕꯒꯤ ꯃꯅꯨꯡꯗ ꯁꯛꯈꯪꯗꯕ ꯃꯤꯑꯣꯏ ꯈꯔꯅ ꯃꯌꯨꯝꯃꯛꯇꯗ ꯍꯥꯠꯂꯝꯂꯦ ꯍꯥꯏꯅ ꯋꯥꯀꯠꯂꯛꯈꯤ꯫ ꯃꯇꯝ ꯑꯗꯨꯗ ꯗꯤꯖꯃꯅꯤꯗꯤ ꯁꯉꯥꯏꯄ꯭ꯔꯧꯗ ꯂꯩꯕ ꯃꯁꯥꯒꯤ ꯑꯣꯐꯤꯁ ꯗꯤꯁꯇ꯭ꯔꯤꯛ ꯀꯟꯖꯨꯃꯔ ꯔꯤꯗ꯭ꯔꯦꯁꯦꯜ ꯐꯣꯔꯝꯗ ꯂꯩꯈꯤ ꯍꯥꯏꯅꯁꯨ ꯐꯣꯡꯗꯣꯔꯛꯈꯤ꯫ ꯄꯥꯎ ꯑꯁꯤ ꯍꯦꯛ ꯐꯪꯕꯒ ꯁꯤꯡꯖꯃꯩ PSꯀꯤ ꯇꯤꯝ ꯑꯃꯅ ꯊꯧꯗꯣꯛ ꯊꯣꯛꯐꯝꯗ ꯆꯠꯇꯨꯅ ꯌꯦꯡꯁꯤꯟꯕꯗ ꯔꯦꯈꯥꯒꯤ ꯑꯁꯤꯕ ꯍꯛꯆꯥꯡ ꯌꯨꯝꯒꯤ ꯑꯍꯥꯟꯕ ꯐ꯭ꯂꯣꯔꯗ ꯇꯥꯔꯝꯕ ꯊꯦꯡꯅꯈꯤ꯫ ꯀꯝꯄ꯭ꯂꯦꯅꯦꯟ ꯃꯁꯥꯃꯛ ꯌꯥꯎꯅ ꯏꯃꯨꯡ ꯃꯅꯨꯡꯒꯤ ꯑꯇꯩ ꯃꯤꯑꯣꯏ ꯀꯌꯥꯁꯨ ꯂꯩꯔꯝꯈꯤ꯫ ꯑꯁꯤꯕ ꯍꯛꯆꯥꯡ ꯇꯥꯔꯝꯂꯤꯕ ꯃꯐꯝ ꯑꯗꯨ ꯀꯅꯥꯒꯨꯝꯕ ꯃꯤꯑꯣꯏ ꯑꯃꯠꯇ ꯆꯪꯍꯟꯗꯕꯒ ꯂꯣꯏꯅꯅ ꯃꯐꯝ ꯑꯗꯨ ꯇꯣꯉꯥꯟ ꯇꯣꯉꯥꯟꯕ ꯃꯥꯏꯀꯩꯗꯒꯤ ꯐꯣꯇꯣꯒ꯭ꯔꯥꯐ ꯂꯧꯕꯒ ꯂꯣꯏꯅꯅ ꯊꯧꯗꯣꯛ ꯊꯣꯛꯐꯝ ꯑꯗꯨꯒꯤ ꯆꯥꯎꯔꯥꯛꯄ ꯁ꯭ꯀꯦꯠꯆ ꯃꯦꯞ ꯑꯃꯁꯨ ꯌꯦꯛꯈꯤ꯫ ꯏꯝꯐꯥꯜ ꯋꯦꯁꯀꯤ ꯃꯣꯕꯥꯏꯜ ꯐꯣꯔꯦꯟꯁꯤꯛ ꯌꯨꯅꯤꯠ ꯑꯃꯁꯨꯡ ꯏꯝꯐꯥꯜ ꯋꯦꯁꯀꯤ SDC central ꯑꯣꯏꯔꯤꯕ ꯑꯦꯛꯖꯤꯀ꯭ꯌꯨꯇꯤꯚ ꯃꯦꯖꯤꯁꯇ꯭ꯔꯦꯠ ꯋꯥꯏ ꯙꯅꯆꯟꯗ꯭ꯔ, ꯋꯥꯏ ꯙꯅꯟꯗ꯭ꯔ ꯃꯐꯝ ꯑꯗꯨꯗ ꯊꯨꯡꯂꯔꯕ ꯃꯇꯨꯡꯗ ꯋꯤꯠꯅꯦꯁꯁꯤꯡꯒ ꯂꯣꯏꯅꯅ ꯊꯧꯗꯣꯛ ꯊꯣꯛꯐꯝꯗ ꯊꯤꯖꯤꯟꯕ ꯍꯧꯈꯤ꯫ ꯄꯨꯂꯤꯁ ꯇꯤꯝ ꯑꯃꯗꯤ ꯐꯣꯔꯦꯟꯁꯤꯛ ꯇꯤꯝꯅ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯅ ꯃꯈꯥ ꯇꯥꯕ ꯊꯧꯔꯥꯡ ꯄꯨꯝꯅꯃꯛ ꯂꯧꯈꯠꯂꯕ ꯃꯇꯨꯡꯗ ꯑꯁꯤꯕ ꯍꯛꯆꯥꯡ ꯑꯗꯨ ꯔꯤꯝꯁꯀꯤ ꯃꯣꯔꯒꯇ ꯄꯨꯈꯤ꯫ ꯊꯧꯗꯣꯛ ꯊꯣꯛꯐꯝ ꯑꯃꯗꯤ ꯌꯨꯝ ꯃꯅꯨꯡꯗ ꯁꯝ ꯈꯔ, ꯏ ꯇꯩꯕ ꯙꯨꯞ ꯌꯨꯡꯅꯕ ꯀꯣꯄꯔꯒꯤ ꯏꯟꯁꯦꯟꯁ ꯁ꯭ꯇꯤꯛ ꯁ꯭ꯇꯦꯟ, ꯃꯤ ꯍꯥꯠꯄꯗ ꯈꯨꯠꯂꯥꯏ ꯑꯣꯏꯅ ꯁꯤꯖꯤꯟꯅꯔꯝꯕ ꯌꯥꯏ ꯍꯥꯏꯅ ꯆꯤꯡꯅꯕ ꯑꯃꯁꯨꯡ ꯏꯃꯨꯡꯒꯤ ꯃꯐꯝ ꯈꯔꯗ ꯏ ꯇꯥꯔꯝꯕ ꯊꯦꯡꯅꯈꯤ꯫ ꯏꯃꯨꯡꯒꯤ ꯒ꯭ꯔꯥꯎꯟ ꯐ꯭ꯂꯣꯔꯗ ꯁ꯭ꯇꯦꯌꯔ ꯀꯥꯐꯝ ꯃꯈꯥꯗ ꯂꯩꯔꯝꯕ ꯄꯣꯠꯂꯝꯁꯤꯡ ꯑꯗꯨ ꯑꯦꯛꯖꯤꯀ꯭ꯌꯨꯇꯤꯚ ꯃꯦꯖꯤꯁꯇ꯭ꯔꯦꯠꯀꯤ ꯃꯃꯥꯡꯗ ꯐꯣꯔꯦꯟꯁꯤꯛ ꯁꯥꯏꯟꯁ ꯂꯦꯕꯣꯔꯦꯇꯔꯤ ꯄꯥꯡꯒꯩꯒꯤ ꯁꯥꯏꯟꯇꯤꯐꯤꯛ ꯑꯣꯐꯤꯁꯥꯔ ꯃꯥꯏꯕꯝ ꯏꯅꯥꯎꯕꯤꯅ ꯂꯨꯆꯤꯡꯕ ꯃꯣꯕꯥꯏꯜ ꯐꯣꯔꯦꯟꯁꯤꯛ ꯌꯨꯅꯤꯠꯀꯤ ꯃꯇꯦꯡꯒ ꯂꯣꯏꯅꯅ ꯂꯧꯈꯠꯈꯤ꯫ ꯁ꯭ꯄꯣꯠ ꯏꯟꯁꯄꯦꯛꯁꯟ ꯆꯠꯊꯔꯕ ꯃꯇꯨꯡꯗ ꯐꯤꯡꯒꯔꯄ꯭ꯔꯤꯟꯠ ꯑꯦꯛꯁꯄꯔꯠꯁꯤꯡꯅ ꯃꯈꯥ ꯇꯥꯕ ꯏꯟꯚꯦꯁꯇꯤꯒꯦꯁꯟ ꯆꯠꯊꯅꯕꯒꯤꯗꯃꯛ ꯃꯐꯝ ꯑꯗꯨꯗ ꯀꯅꯥꯒꯨꯝꯕ ꯃꯤꯑꯣꯏ ꯑꯃꯠꯇ ꯆꯪꯍꯟꯈꯤꯗꯦ꯫ ꯅꯨꯃꯤꯠ ꯑꯗꯨꯃꯛꯇꯗ ꯀꯝꯄ꯭ꯂꯦꯅꯦꯟꯠ ꯑꯣꯏꯔꯤꯕ ꯗꯤꯖꯃꯅꯤꯕꯨ ꯄꯨꯂꯤꯁ ꯁ꯭ꯇꯦꯁꯟꯗ ꯀꯧꯗꯨꯅ ꯁ꯭ꯇꯦꯠꯃꯦꯟꯠ ꯂꯧꯈꯤ꯫ ꯗꯤꯖꯃꯅꯤꯒꯤ ꯋꯥꯔꯣꯜ ꯇꯥꯕꯒ ꯂꯣꯏꯅꯅ ꯃꯍꯥꯛꯅ ꯁꯦꯠꯄ ꯏ ꯇꯩꯕ ꯈꯣꯡꯒ꯭ꯔꯥꯎꯅꯆꯤꯡꯕ ꯄꯣꯠꯂꯝꯁꯤꯡ ꯐꯣꯔꯃꯦꯜ ꯁꯤꯖꯔ ꯃꯦꯃꯣ ꯄꯤꯔꯒ ꯂꯧꯈꯠꯈꯤ꯫ ꯐꯤꯡꯒꯔꯄ꯭ꯔꯤꯟꯠ ꯑꯦꯛꯁꯄꯔꯠꯁꯤꯡꯅ ꯃꯈꯥ ꯇꯥꯕ ꯏꯟꯚꯦꯁꯇꯤꯒꯦꯁꯟ ꯆꯠꯊꯕꯒ ꯂꯣꯏꯅꯅ ꯑꯦꯛꯖꯤꯀ꯭ꯌꯨꯇꯤꯚ ꯃꯦꯖꯤꯁꯇ꯭ꯔꯦꯠꯀꯤ ꯃꯃꯥꯡꯗ ꯑꯁꯤꯕ ꯍꯛꯆꯥꯡ ꯑꯗꯨ ꯚꯤꯗꯤꯑꯣ ꯀꯚꯔꯦꯖ ꯇꯧꯕꯒ ꯂꯣꯏꯅꯅ ꯄꯣꯁꯠꯃꯣꯔꯇꯦꯝ ꯑꯦꯛꯖꯥꯃꯤꯅꯦꯁꯟ ꯄꯥꯡꯊꯣꯛꯈꯤ꯫ ꯊꯧꯗꯣꯛ ꯊꯣꯛꯐꯝꯗꯒꯤ ꯐꯪꯈꯤꯕ ꯕ꯭ꯂꯗ ꯁꯦꯝꯄꯜ, ꯁꯝ, ꯈꯨꯠ ꯑꯅꯤꯃꯛꯀꯤ ꯈꯨꯖꯤꯟꯅ ꯈꯣꯠꯄꯒꯤ ꯃꯌꯤ, ꯁꯝ ꯄꯛꯄ ꯍꯤꯌꯔ ꯕꯦꯟ, ꯂꯩꯈꯤꯗ꯭ꯔꯕꯤ ꯔꯦꯈꯥꯅ ꯁꯤꯔꯒ ꯂꯩꯔꯝꯕꯗ ꯁꯦꯠꯂꯝꯕ ꯐꯤꯖꯣꯜ, ꯑꯁꯤꯕ ꯍꯛꯆꯥꯡ ꯃꯅꯥꯛꯇꯒꯤ ꯐꯪꯕ ꯐꯤꯔꯣꯜꯅꯆꯤꯡꯕ ꯈꯨꯗꯝ ꯑꯣꯏꯕ ꯌꯥꯕ ꯄꯣꯠꯂꯝ ꯄꯨꯝꯅꯃꯛ ꯔꯤꯝꯁꯀꯤ ꯗꯤꯄꯥꯔꯠꯃꯦꯟꯠ ꯑꯣꯐ ꯐꯣꯔꯦꯟꯁꯤꯛ ꯃꯦꯗꯤꯁꯤꯟꯒꯤ ꯑꯦꯁꯣꯁꯤꯌꯦꯠ ꯄ꯭ꯔꯣꯐꯦꯁꯔ ꯗꯣꯛꯇꯔ ꯃꯦꯝꯆꯧꯕꯤ ꯄꯤꯑꯩꯆꯅ ꯄꯨꯊꯣꯔꯛꯄꯗꯒꯤ ꯁꯤꯖ ꯇꯧꯁꯤꯟꯈꯤ꯫ ꯄꯣꯁꯠꯃꯣꯔꯇꯦꯝ ꯑꯦꯛꯖꯥꯃꯤꯅꯦꯁꯟꯒꯤ ꯚꯤꯗꯤꯑꯣ ꯀꯦꯁꯦꯠꯁꯨ ꯁꯤꯖ ꯇꯧꯁꯤꯟꯕꯒ ꯂꯣꯏꯅꯅ ꯂꯩꯈꯤꯗ꯭ꯔꯕꯤ ꯔꯦꯈꯥꯒꯤ ꯐꯤꯡꯒꯔꯄ꯭ꯔꯤꯟꯠ ꯂꯧꯈꯤ꯫ ꯃꯈꯥ ꯇꯥꯕ ꯏꯟꯚꯦꯁꯇꯤꯒꯦꯁꯟ ꯑꯣꯏꯅ ꯇꯥꯏꯜ ꯅꯞꯄꯒꯤ ꯊꯕꯛ ꯇꯧꯕ ꯋꯦꯁ ꯕꯦꯡꯒꯣꯜꯗꯒꯤ ꯍꯧꯖꯤꯛꯅ ꯃꯦꯖꯣꯔ ꯈꯨꯜꯗ ꯂꯩꯕ ꯁꯃꯣꯝꯄꯥꯜ, ꯆꯍꯤ 34, ꯑꯄꯣꯛꯄ ꯂꯩꯈꯤꯗ꯭ꯔꯕ ꯃꯈꯟꯄꯥꯜ, ꯕꯤꯍꯥꯔꯗꯒꯤ ꯍꯧꯖꯤꯛꯅ ꯈꯥꯕꯝ ꯂꯝꯈꯥꯏꯗ ꯂꯩꯕ ꯒꯨꯗꯨ ꯄꯥꯁꯋꯥꯟ, ꯆꯍꯤ 37, ꯑꯄꯣꯛꯄ ꯀꯨꯜꯗꯤꯞ ꯄꯥꯁꯋꯥꯟ ꯑꯃꯗꯤ ꯕꯤꯍꯥꯔꯗꯒꯤ ꯍꯧꯖꯤꯛꯅ ꯈꯥꯕꯝ ꯂꯝꯈꯥꯏꯗ ꯂꯩꯕ ꯕꯤꯔꯦꯟꯗ꯭ꯔ ꯁꯥꯍ, ꯆꯍꯤ 49, ꯑꯄꯣꯛꯄ ꯂꯩꯈꯤꯗ꯭ꯔꯕ ꯖꯤꯕꯅꯥꯔꯥꯌꯟ ꯁꯥꯍ ꯑꯃꯗꯤ ꯀꯝꯄ꯭ꯂꯦꯅꯦꯟꯠꯀꯤ ꯗ꯭ꯔꯥꯏꯚꯔ ꯑꯣꯏꯅ ꯂꯩꯕ ꯎꯠꯂꯧ ꯃꯌꯥꯏ ꯂꯩꯀꯥꯏꯗꯒꯤ ꯊꯧꯅꯥꯎꯖꯝ ꯖꯣꯏ, ꯆꯍꯤ 55, ꯑꯄꯣꯛꯄ ꯂꯩꯈꯤꯗ꯭ꯔꯕ Th. ꯇꯣꯝꯕꯤꯕꯨꯁꯨ ꯑꯦꯛꯖꯥꯃꯤꯟ ꯇꯧꯕꯒ ꯂꯣꯏꯅꯅ ꯃꯈꯣꯏꯒꯤ ꯍꯤꯌꯔ ꯁꯦꯝꯄꯜ ꯂꯧꯈꯤ꯫ ꯄꯨꯂꯤꯁꯀꯤ ꯃꯥꯏꯀꯩꯗꯒꯤ ꯃꯈꯥ ꯇꯥꯅ ꯍꯥꯏ, ꯂꯩꯈꯤꯗ꯭ꯔꯕꯤ ꯔꯦꯈꯥꯒꯤ ꯃꯌꯨꯝꯗ ꯂꯩꯗꯨꯅ ꯔꯣꯕꯥꯔꯠ ꯅꯥꯎꯔꯦꯝꯒꯤ ꯎꯔꯤꯄꯣꯛ ꯐ꯭ꯂꯥꯏꯑꯣꯚꯔ ꯃꯅꯥꯛꯇ ꯍꯥꯡꯕ ꯁꯦꯂꯨꯟꯗ ꯊꯕꯛ ꯇꯧꯕ ꯊꯥꯡꯃꯩꯕꯟ ꯌꯨꯝꯅꯥꯝ ꯂꯩꯀꯥꯏꯗꯒꯤ ꯕꯤꯁꯀꯥꯎꯟ ꯑꯍꯣꯡꯁꯥꯡꯕꯝ ꯑꯃꯁꯨꯡ ꯊꯧꯕꯥꯜ ꯀꯤꯌꯥꯝ ꯁꯤꯐꯥꯏꯗꯒꯤ ꯅꯤꯉꯣꯝꯕꯝ ꯁꯃꯥꯅꯟꯗꯒꯤ ꯍꯤꯌꯔ ꯁꯦꯝꯄꯜꯁꯨ ꯂꯧꯈꯤ꯫ ꯇꯣꯉꯥꯟ ꯇꯣꯉꯥꯟꯕ ꯃꯐꯝꯗꯒꯤ CCTV video footage ꯅꯧꯅ ꯌꯦꯡꯁꯤꯟꯕꯒ ꯂꯣꯏꯅꯅ ꯏꯟꯚꯦꯁꯇꯤꯒꯦꯁꯟ ꯆꯠꯊꯕꯗ ꯀꯝꯄ꯭ꯂꯦꯅꯦꯟꯠ ꯑꯣꯏꯔꯤꯕ ꯅꯥꯎꯔꯦꯝ ꯗꯤꯖꯃꯅꯤ ꯃꯁꯥꯃꯛ ꯊꯧꯗꯣꯛ ꯊꯣꯛꯈꯤꯕ ꯃꯇꯝꯗ ꯌꯨꯝꯗ ꯂꯩꯈꯤ ꯍꯥꯏꯕꯒꯤ ꯈꯨꯗꯝ ꯐꯪꯈꯤ꯫ ꯃꯍꯥꯛꯀꯤ ꯈꯣꯡꯒ꯭ꯔꯥꯎꯗ ꯏ ꯆꯣꯡꯕꯒꯤ ꯈꯨꯗꯝꯁꯨ ꯐꯪꯈꯤ꯫ ꯏꯆꯝ ꯆꯝꯅ ꯑꯁꯤꯕ ꯍꯛꯆꯥꯡ ꯑꯃ ꯄꯥꯏꯔꯨꯕꯗ ꯏ ꯇꯩꯔꯛꯄꯒꯤ ꯃꯑꯣꯡ ꯅꯠꯇꯕ ꯏ ꯆꯣꯡꯂꯛꯄꯒꯤ ꯈꯨꯗꯝ ꯐꯪꯈꯤꯕꯒ ꯂꯣꯏꯅꯅ ꯊꯧꯗꯣꯛ ꯊꯣꯛꯈꯤꯕ ꯅꯨꯃꯤꯠ ꯑꯗꯨꯗ ꯃꯍꯥꯛꯅ ꯂꯩꯈꯤꯗ꯭ꯔꯕꯤ ꯔꯦꯈꯥꯒ ꯈ꯭ꯋꯥꯏꯗꯒꯤ ꯏꯀꯣꯟ ꯀꯣꯟꯅ ꯎꯅꯈꯤ ꯍꯥꯏꯕꯒꯤ ꯈꯨꯗꯝ ꯐꯪꯕ ꯉꯝꯈꯤ꯫ ꯅꯨꯃꯤꯠ ꯈꯨꯗꯤꯡꯒꯤ ꯑꯣꯐꯤꯁ ꯆꯠꯂꯝꯗꯥꯏꯗ ꯗꯤꯖꯃꯅꯤꯅ ꯃꯍꯥꯛꯀꯤ ꯂꯣꯏꯅꯕꯤ ꯂꯩꯈꯤꯗ꯭ꯔꯕꯤ ꯔꯦꯈꯥꯗ ꯒꯦꯠ ꯂꯣꯟꯁꯤꯟꯅꯕ ꯍꯦꯛ ꯍꯦꯛ ꯈꯪꯍꯟꯕ ꯇꯥꯔꯕꯁꯨ, ꯅꯨꯃꯤꯠ ꯑꯗꯨꯗꯗꯤ ꯒꯦꯠ ꯍꯥꯡꯗꯨꯅ ꯂꯩꯔꯝꯕ ꯊꯦꯡꯅꯈꯤ꯫ ꯃꯁꯤꯒꯤꯁꯨ ꯃꯊꯛꯇ, ꯏꯟꯚꯦꯁꯇꯤꯒꯦꯁꯟ ꯇꯤꯝꯅ ꯊꯧꯗꯣꯛ ꯊꯣꯛꯐꯝꯗꯒꯤ ꯙꯨꯞ ꯌꯨꯡꯅꯕ ꯀꯣꯄꯔꯒꯤ ꯏꯟꯁꯦꯟꯁ ꯁ꯭ꯇꯤꯛ ꯁ꯭ꯇꯦꯟ ꯂꯧꯈꯠꯂꯒ ꯌꯦꯡꯂꯨꯕꯗ ꯗꯤꯖꯃꯅꯤꯅ ꯃꯨꯟꯈꯤꯕ ꯃꯔꯝꯅ ꯆꯤꯡꯅꯅꯤꯡꯉꯥꯏ ꯑꯣꯏꯕ ꯈꯨꯗꯝ ꯀꯌꯥꯃꯔꯨꯝ ꯐꯪꯈꯤ꯫ ꯊꯧꯗꯣꯛ ꯑꯁꯤꯒꯤ ꯃꯇꯥꯡꯗ ꯃꯈꯥ ꯇꯥꯅ ꯗꯤꯖꯃꯅꯤꯕꯨ ꯋꯥꯍꯪ ꯄꯥꯎꯍꯪ ꯆꯠꯊꯕꯗ ꯆꯤꯡꯅꯅꯤꯡꯉꯥꯏ ꯑꯣꯏꯕ ꯊꯧꯗꯣꯛꯁꯤꯡꯒꯤ ꯃꯇꯥꯡꯗ ꯃꯇꯤꯛ ꯆꯥꯕ ꯄꯥꯎꯈꯨꯝ ꯑꯃꯠꯇ ꯄꯤꯕ ꯉꯝꯈꯤꯗꯦ꯫ ꯄꯨꯝꯅꯃꯛ ꯑꯁꯤꯅ ꯃꯔꯝ ꯑꯣꯏꯔꯒ ꯃꯤꯑꯣꯏ ꯑꯁꯤꯕꯨ ꯉꯔꯥꯡ ꯅꯨꯡꯊꯤꯜ ꯄꯨꯡ 5:30ꯗ ꯊꯧꯗꯣꯛ ꯑꯁꯤꯒ ꯃꯔꯤ ꯂꯩꯅꯅ ꯐꯥꯈꯤꯕꯅꯤ꯫ ꯋꯥꯐꯝꯁꯤꯡ ꯑꯁꯤꯅ ꯃꯔꯝ ꯑꯣꯏꯔꯒ ꯗꯤꯖꯃꯅꯤꯕꯨ ꯅꯨꯃꯤꯠ 10ꯅꯤꯒꯤ ꯄꯨꯂꯤꯁ ꯔꯤꯃꯥꯟꯗ ꯄꯤꯕꯤꯅꯕ ꯋꯥꯐꯝ ꯄꯨꯂꯤꯁꯀꯤ ꯃꯥꯏꯀꯩꯗꯒꯤ ꯀꯣꯔꯠ ꯑꯁꯤꯗ ꯊꯝꯂꯛꯈꯤꯕꯅꯤ꯫ ꯑꯃꯔꯣꯝꯗ, JAC Against the Brutal Killing of Naorem Ongbi Rekha Deviꯅ ꯁꯤꯟꯗꯨꯅ ꯃꯤꯐꯝ ꯑꯃ ꯉꯁꯤ ꯅꯨꯡꯊꯤꯜ ꯄꯨꯡ 4:30ꯔꯣꯝ ꯇꯥꯕꯗ ꯁꯤꯡꯖꯃꯩ ꯊꯣꯛꯆꯣꯝ ꯂꯩꯀꯥꯏꯒꯤ YW ꯀ꯭ꯂꯕꯀꯤ ꯒ꯭ꯔꯥꯎꯟꯗ ꯄꯥꯡꯊꯣꯛꯈ꯭ꯔꯦ꯫ ꯃꯤꯐꯝ ꯑꯗꯨꯗ JACꯅ ꯇꯥꯟꯕ ꯗꯤꯃꯥꯟ ꯑꯌꯥꯝꯕ ꯐꯪꯂꯕꯅꯤꯅ ꯍꯌꯦꯡ ꯖꯨꯟ 2ꯗ ꯂꯩꯈꯤꯗ꯭ꯔꯕꯤ ꯊꯣꯛꯆꯣꯝ ꯅꯤꯉꯣꯜ ꯅꯥꯎꯔꯦꯝ ꯑꯣꯡꯕꯤ ꯔꯦꯈꯥ, ꯆꯍꯤ 66ꯀꯤ ꯍꯛꯆꯥꯡ ꯃꯊꯧ ꯃꯉꯝ ꯄꯥꯡꯊꯣꯛꯄ ꯍꯥꯏꯅ ꯌꯥꯅꯈꯤ꯫ ꯂꯣꯏꯅꯅ ꯑꯦꯀ꯭ꯌꯨꯁ ꯑꯣꯏꯔꯤꯕ ꯑꯦꯟ. ꯗꯤꯖꯃꯅꯤꯗꯤ ꯂꯩꯈꯤꯗ꯭ꯔꯕꯤ ꯔꯦꯈꯥꯒꯤ ꯑꯔꯣꯏꯕ ꯃꯊꯧ ꯃꯉꯝ ꯄꯥꯡꯊꯣꯛꯄꯗ ꯁꯔꯨꯛ ꯌꯥꯍꯟꯗꯕ ꯑꯃꯗꯤ ꯃꯍꯥꯛ ꯃꯁꯥꯒꯤ ꯂꯩꯀꯥꯏꯗ ꯂꯩꯍꯟꯗꯕ, ꯃꯍꯥꯛꯀꯤ ꯂꯩꯍꯧꯔꯤꯕ ꯃꯔꯜ ꯃꯊꯨꯝꯁꯤꯡ ꯂꯩꯍꯧꯔꯤꯕ ꯃꯆꯥꯅꯨꯄꯥꯒꯤ ꯃꯤꯡꯗ ꯑꯣꯟꯁꯤꯟꯕꯤꯕ ꯑꯃꯗꯤ ꯗꯤꯖꯃꯅꯤꯒꯤ ꯃꯤꯡꯗ ꯑꯃꯠꯇ ꯂꯩꯍꯟꯗꯕ ꯍꯥꯏꯅ ꯃꯤꯌꯥꯝꯅ ꯑꯃꯠꯇ ꯑꯣꯏꯅ ꯌꯥꯅꯈꯤ ꯍꯥꯏꯔꯤ꯫